ꯃꯌꯥꯝꯁꯦ ꯑꯝꯇ ꯌꯦꯡꯕꯤꯌꯨ ꯁꯤꯗ ꯂꯩꯔꯤꯕ ꯌꯨꯝ ꯃꯌꯥꯝ ꯁꯤ ꯂꯩꯔꯤꯕ ꯃꯌꯥꯝꯁꯦ ꯂꯣꯏꯅ ꯏꯁꯤꯡ ꯊꯨꯝꯒꯗꯧꯔꯤꯕꯅꯤ ꯍꯦꯛ ꯀꯥꯏꯕ ꯃꯇꯝꯗ ꯌꯦꯡꯉꯣ ꯇꯣ ꯍꯧꯖꯤꯛ ꯑꯁꯤꯗ ꯉꯥ ꯐꯥꯕ ꯑꯃꯁꯨ ꯂꯩꯔꯦ ꯍꯧꯖꯤꯛ ꯉꯥ ꯀꯟꯅ ꯐꯥꯔꯤ ꯃꯥ ꯉꯥ ꯑꯆꯧ ꯑꯆꯧꯕ ꯌꯥꯝ ꯂꯩꯕ ꯃꯥꯜꯂꯦ ꯍꯧꯖꯤꯛ ꯑꯩꯈꯣꯏ ꯗꯥꯝ ꯌꯦꯡꯕ ꯂꯣꯏꯔꯦ ꯑꯩꯈꯣꯏ ꯍꯧꯖꯤꯛ ꯊꯣꯛꯂꯛꯑꯦ ꯌꯦꯡꯕꯤꯌꯨ ꯑꯩꯒ ꯂꯥꯛꯃꯤꯟꯅꯕ ꯄꯥꯔꯇꯤ ꯃꯌꯥꯝꯁꯨ ꯃꯅꯤꯡꯗ ꯂꯩꯔꯦ ꯑꯗꯣ ꯍꯧꯖꯤꯛ ꯁꯤ ꯖꯒꯥꯁꯦ ꯑꯩꯈꯣꯏ ꯆꯪꯅꯤꯡꯉꯦꯅ ꯄꯪꯆꯪ ꯆꯪꯕ ꯌꯥꯗꯦꯕꯀꯣ ꯑꯩꯈꯣꯏ ꯁꯨꯝ ꯈꯪꯅꯕ ꯑꯃ ꯌꯥꯎꯔꯝꯕꯒꯤ ꯁꯨꯝ ꯆꯪꯉꯨꯕꯅꯦꯕ ꯃꯌꯥꯝ ꯂꯥꯛꯑꯒ ꯄꯪꯆꯪꯗꯒ ꯆꯪꯒꯨꯅꯨꯀꯣ Check the mic and make sure it sound right, boys. It sound right, boys. It sound right, boys. It sound right, boy. ꯑꯩꯈꯣꯏ ꯄꯥꯔꯇꯤꯒꯤ ꯍꯧꯖꯤꯛ ꯀꯩꯅꯣꯝ ꯆꯥꯕ ꯃꯥꯜꯂꯦ ꯑꯗꯣ ꯑꯩꯁꯨ ꯆꯥꯕ ꯌꯥꯎꯔꯨꯈꯤꯒꯦ ꯃꯁꯤ ꯑꯩꯈꯣꯏ ꯗꯥꯝ ꯃꯌꯥꯗ ꯀꯔꯤ ꯃꯌꯥꯝ ꯌꯣꯜ ꯂꯩꯔꯝꯃꯦꯕꯀꯣ ꯁꯤꯁꯦ ꯈꯔ ꯆꯥꯒꯦ ꯍꯥꯎꯕ꯭ꯔꯥ ꯌꯦꯡꯒꯦ ꯍꯧꯖꯤꯛ ꯑꯩꯈꯣꯏ ꯄꯥꯔꯇꯤ ꯃꯌꯥꯝ ꯂꯩꯔꯦ ꯍꯧꯖꯤꯛ ꯃꯁꯤ ꯑꯍꯥꯎ ꯑꯍꯥꯎꯕ ꯑꯆꯥꯄꯣꯠ ꯗꯥꯝꯁꯤꯒꯤ ꯍꯦꯛ ꯃꯈꯣꯡꯗ ꯌꯣꯜꯂꯤꯅꯦꯕ ꯁꯤꯁꯦ ꯍꯩ ꯃꯍꯤ ꯏꯁꯤꯡ ꯀ꯭ꯋꯥ ꯅꯨꯡ ꯂꯣꯏ ꯌꯣꯜꯂꯦ ꯆꯤꯞ ꯍꯧꯖꯤꯛ ꯑꯩꯈꯣꯏ ꯂꯥꯛꯃꯤꯟꯅꯕ ꯃꯌꯥꯝꯗꯣ ꯑꯩꯈꯣꯏ ꯍꯧꯖꯤꯛ ꯑꯆꯥꯄꯣꯠ ꯆꯥꯔꯤꯕꯁꯤ ꯑꯩꯈꯣই ꯃꯐꯧ ꯗꯥꯝꯒꯤ ꯃꯌꯥꯗ ꯍꯧꯖꯤꯛ ꯑꯆꯥꯄꯣꯠ ꯑꯍꯥꯎꯕ ꯌꯣꯟꯕ ꯃꯐꯝ ꯑꯃ ꯂꯩꯔꯝꯃꯦꯕ ꯑꯗꯣ ꯑꯆꯥꯄꯣꯠ ꯑꯍꯥꯎꯕ ꯈꯔ ꯆꯥꯔꯤꯌꯦ ꯀꯌꯥꯝ ꯍꯥꯎꯕ ꯈꯣꯠꯄꯅꯣꯗꯣ ꯑꯩꯈꯣꯏ ꯍꯧꯖꯤꯛ ꯌꯦꯡꯉꯤ ꯍꯧꯖꯤꯛ ꯑꯍꯟꯁꯤꯡ ꯃꯥꯝ ꯑꯩꯈꯣꯏꯗꯤ ꯁꯦꯅꯤꯌꯔ ꯑꯣꯏꯕꯁꯨ ꯃꯌꯥꯝ ꯌꯥꯎꯔꯦ ꯑꯗꯩꯗꯤ ꯏꯌꯥꯝꯕꯁꯤꯡ ꯀꯩꯁꯤꯡꯁꯨ ꯃꯌꯥꯝ ꯌꯥꯎꯔꯦ ꯑꯗꯣ ꯚꯤꯗꯤꯑꯣꯁꯤ ꯌꯦꯡꯉꯒ ꯃꯌꯥꯝ ꯁꯕꯁꯀ꯭ꯔꯥꯏꯕ ꯑꯃꯗꯤ ꯂꯥꯏꯛ ꯀꯥꯎꯕꯤꯒꯅꯨꯀꯣ ꯍꯧꯖꯤꯛ ꯃꯁꯤꯅ ꯍꯧꯖꯤꯛ ꯁ꯭ꯋꯥꯏꯒꯤ ꯈꯨꯟꯖꯥꯁꯤꯡ ꯑꯩꯈꯣꯏ ꯊꯕꯛ ꯁꯨꯕ
halakpa haitare thobak suba halakpane sina swaida leiba tribe sing haitare tu mayam aduga sijina ne akhoi mamangda sak chana oda ngausina yu thaga sida sak chana kanda mi sigi na haib jaga do ne tu yengo swaije sida thienam leije mapan ne si sak am chana mi myama si sak chana kanda new year da mi sigi en tawgibdo sigi akhoi gi ising gida sak chana ba loiraga jagoi sa akhoi iroi rui haibra kaino sini sigi pak wish chawra ni